ꯖꯤꯔꯤꯕꯥꯝꯒꯤ ꯀꯔꯤ ꯑꯩꯈꯣꯏꯗꯤ ꯃꯃꯤꯡ ꯑꯍꯨꯝ ꯃꯔꯤ ꯊꯣꯛꯄꯅꯤꯅ ꯀꯔꯤ ꯍꯥꯏꯅ ꯍꯥꯏꯗꯣꯏꯅꯣ ꯄꯟꯗꯣꯏꯅꯣꯁꯨ ꯈꯪꯗꯦ 50 bedded hospitalꯁꯨ ꯍꯥꯏ district hospitalꯁꯨ ꯍꯥꯏ CHCꯁꯨ ꯍꯥꯏ sub district hospitalꯁꯨ ꯍꯥꯏ ꯀꯔꯝꯕ ꯀꯧꯗꯣꯏꯅꯣ ꯈꯪꯗꯦ ꯃꯇꯝꯒꯤ ꯑꯣꯏꯅ 50 beddedꯒꯤ ꯏꯁꯨ ꯊꯣꯛꯂꯒꯅ 50 bedded ꯍꯦꯛ ꯄꯟꯁꯤꯟꯕ ꯑꯩꯈꯣꯏ ꯇꯧꯔꯤꯁꯦ CHCꯒꯤ ꯏꯁꯨ ꯊꯣꯛꯂꯒ CHC ꯍꯦꯛ ꯄꯟꯕ ꯑꯗꯨꯝ ꯇꯧꯔꯦ ꯑꯩꯈꯣꯏꯁꯨ ꯁꯨꯃꯥꯏꯅ ꯇꯧꯗꯅ ꯃꯁꯤꯒꯤ ꯍꯣꯁꯄꯤꯇꯥꯜꯁꯤꯗ ꯑꯩꯈꯣꯏꯅ ꯀꯣꯚꯤꯗ ꯃꯇꯝꯗꯒꯤ ꯃꯃꯥꯡꯗꯒꯤ ꯕ꯭ꯂꯗ ꯕꯦꯡ ꯑꯃꯈꯛꯇꯪ ꯍꯥꯡꯗꯣꯛꯄꯤꯌꯨ ꯍꯥꯏꯗꯅ ꯃꯇꯝꯒꯤ ꯂꯩꯉꯥꯛꯇ ꯀꯟꯁꯔꯟ ꯃꯤꯅꯤꯁꯇꯔꯗ ꯑꯏꯕ ꯆꯦꯔꯣꯜ ꯃꯦꯃꯣꯔꯦꯟꯗꯝꯒꯤ ꯈꯨꯠꯊꯥꯡ ꯑꯃꯗꯤ ꯃꯦꯗꯤꯌꯥꯒꯤ ꯈꯨꯠꯊꯥꯡꯗ ꯐꯥꯎꯕ ꯂꯥꯎꯊꯣꯛꯅꯕ ꯐꯥꯎꯕ ꯉꯁꯤ ꯐꯥꯎꯕ ꯕ꯭ꯂꯗ ꯕꯦꯡ ꯃꯄꯨꯡ ꯐꯥꯅ ꯍꯥꯡꯕ ꯉꯝꯗ꯭ꯔꯦꯕ ꯉꯥꯏꯍꯥꯛ ꯂꯩꯔ ꯕꯦꯡ ꯊꯥꯔꯤꯉꯩ ꯉꯥꯏꯍꯥꯛ ꯂꯩꯔꯒ ꯃꯣꯏꯒꯤ ꯕ꯭ꯂꯗ ꯀꯣꯜ ꯁ꯭ꯇꯣꯔꯦꯖ ꯊꯥꯔꯛꯏꯁꯨ ꯍꯥꯏ ꯐꯪꯁꯟꯗꯤ ꯑꯝꯇ ꯇꯧꯗꯦ ꯁꯨꯅꯁꯨ ꯊꯥꯔꯛꯄ꯭ꯔꯥꯁꯨ ꯊꯥꯔꯛꯇꯦ ꯐꯨꯜ ꯐ꯭ꯂꯦꯖꯦꯠ ꯑꯣꯏꯍꯟꯕ꯭ꯔꯥꯁꯨ ꯑꯣꯏꯍꯟꯗꯦ ꯃꯁꯤ ꯑꯩꯈꯣꯏꯅ ꯂꯥꯎꯔꯛꯏꯕꯁꯦ ꯆꯍꯤ ꯐꯅꯗꯤ ꯌꯥꯝꯃꯦ ꯍꯥꯏꯔꯤꯕ ꯕ꯭ꯂꯗ ꯕꯦꯡꯁꯤꯒꯤꯗꯃꯛꯇ ꯑꯩꯈꯣꯏꯅ ꯉꯁꯤꯁꯦ ꯌꯥꯝ ꯁꯦꯡꯅ ꯀꯔꯤꯒꯨꯝꯕ ꯖꯤꯔꯤꯕꯥꯝꯗ ꯕ꯭ꯂꯗ ꯕꯦꯡꯁꯦ ꯃꯄꯨꯡ ꯐꯥꯅ ꯂꯩꯔꯝꯕ ꯇꯥꯔꯒꯗꯤ ꯃꯩꯔꯣꯏ ꯈꯨꯟꯅꯥꯏꯒꯤꯗꯃꯛꯇ ꯑꯃꯗꯤ ꯂꯩꯕꯥꯛ ꯃꯌꯥꯝꯒꯤꯗꯃꯛꯇ ꯗꯦꯁꯥꯒꯤ ꯊꯧꯃꯤꯁꯤꯡꯅ ꯕ꯭ꯂꯗ ꯗꯣꯅꯦꯁꯟꯒꯤ ꯀꯦꯝꯄꯦꯟ ꯐꯥꯎꯕ ꯆꯠꯊꯔꯒ ꯏꯚꯟ ꯑꯩꯈꯣꯏꯒꯤ ꯊꯧꯃꯤꯁꯤꯡ ꯌꯥꯎꯅ ꯏ ꯄꯤꯃꯤꯟꯅꯔꯦ ꯍꯥꯏꯔꯒ ꯂꯩꯕꯥꯛ ꯃꯤꯌꯥꯝꯒꯤ ꯑꯣꯏꯕ ꯑꯩꯈꯣꯏꯅ ꯗꯣꯅꯦꯁꯟ ꯇꯧꯕꯒꯤ ꯋꯥꯈꯜꯂꯣꯟꯁꯨ ꯃꯃꯥꯡ ꯆꯍꯤꯗꯒꯤ ꯃꯁꯤ ꯑꯗꯨꯝ ꯂꯥꯛꯈꯤꯕꯅꯦ ꯑꯗꯨꯕꯨ ꯂꯥꯏꯕꯛ ꯊꯤꯕꯗꯤ ꯍꯧꯖꯤꯛ ꯐꯥꯎꯕ ꯐꯨꯜ ꯐ꯭ꯂꯦꯖꯦꯠ ꯑꯣꯏꯕ ꯉꯝꯗꯕꯅ ꯍꯧꯖꯤꯛ ꯐꯥꯎꯕ ꯑꯩꯈꯣꯏꯒꯤ ꯄꯥꯟꯗꯝ ꯑꯗꯨ ꯅꯤꯡꯕ ꯊꯨꯡꯗꯅ ꯍꯧꯖꯤꯛ ꯐꯥꯎꯕꯁꯨ ꯂꯩꯔꯤ ꯌꯥꯔꯒꯗꯤ ꯉꯁꯤꯒꯤ ꯃꯦꯗꯤꯌꯥꯒꯤ ꯏꯆꯤꯟ ꯏꯅꯥꯎ ꯌꯥꯔꯗꯤ ꯑꯩꯒꯤ ꯁꯥꯏꯠꯇꯁꯨ ꯔꯤꯀ꯭ꯋꯦꯁ ꯇꯧꯖꯒꯦ ꯕ꯭ꯂꯗ ꯕꯦꯡꯒꯤꯁꯦ ꯈꯔ ꯃꯌꯦꯛ ꯁꯦꯡꯅ ꯍꯥꯞꯄꯅꯤꯡꯉꯤ ꯑꯩꯒꯤ ꯃꯇꯥꯡꯗꯗꯤ ꯍꯟꯖꯤꯟ ꯍꯟꯖꯤꯟꯅ ꯑꯩꯈꯣꯏꯅ ꯍꯥꯏꯈ꯭ꯔꯒꯁꯨ ꯍꯧꯖꯤꯛ ꯐꯥꯎꯕ ꯉꯁꯤ ꯐꯥꯎꯕꯗ ꯗꯦꯁꯥꯝꯅ ꯏ ꯄꯤꯅꯤꯡꯉꯁꯨ ꯏ ꯄꯤꯐꯝ ꯂꯩꯇꯗꯅ ꯑꯩꯈꯣꯏ ꯑꯋꯥꯕ ꯀꯌꯥ ꯑꯃ ꯊꯦꯡꯅꯔꯤꯕ ꯁꯝꯅ ꯍꯥꯏꯔꯕꯗ ꯀꯣꯚꯤꯗ ꯃꯇꯝꯗ ꯑꯩ ꯋꯥꯔꯤ ꯃꯇꯦꯛ ꯑꯃꯇꯪ ꯍꯥꯏꯂꯥꯏꯠ ꯇꯧꯖꯒꯦ ꯏ ꯍꯥꯏꯕꯁꯤꯅ ꯀꯌꯥꯝ ꯃꯔꯨ ꯑꯣꯏꯔꯛꯀꯦ ꯍꯥꯏꯕꯁꯦ ꯀꯣꯚꯤꯗ ꯃꯇꯝꯗ ꯀꯣꯚꯤꯗꯀꯤ ꯀꯟꯈ꯭ꯔ ꯃꯇꯝꯗ ꯑꯩꯁꯦ ꯑꯩꯈꯣꯏ ꯏꯌꯥꯝꯕ ꯕꯨꯡꯉꯣ ꯃꯤꯡ ꯄꯟꯖꯔꯦ ꯑꯗꯨꯗꯒꯤ ꯄꯦꯁꯦꯟꯁꯤꯅ ꯃꯥꯒꯤ ꯄꯦꯁꯦꯟꯗꯨꯒꯤ ꯂꯣꯏꯅꯕꯤꯁꯤꯅ ꯑꯩꯒꯤ ꯏꯃꯥꯟꯅꯕ ꯀꯃꯪꯂꯥꯗꯒꯤ ꯃꯥꯒꯤ ꯂꯣꯏꯅꯕꯤꯁꯦ ꯋꯥꯏꯐꯁꯦ ꯗꯦꯂꯤꯚꯔꯤꯒꯤ ꯑꯗꯨꯛꯀꯤ ꯃꯇꯤꯛ ꯃꯇꯝ ꯂꯤꯛꯅ ꯂꯩꯔꯛꯑꯕ ꯃꯗꯨꯗ ꯏ ꯋꯥꯠꯂꯤ ꯍꯥꯏꯗꯅ ꯑꯂꯤꯄꯨꯔꯗ ꯄꯨꯈꯠꯈꯤꯕꯅꯤ ꯀꯣꯚꯤꯗꯁꯨ ꯌꯥꯝ ꯀꯟꯈꯤ ꯃꯇꯝꯗꯨꯗ ꯖꯤꯔꯤꯕꯥꯝꯗ ꯏꯁꯦ ꯐꯪꯉꯝꯃꯒꯗꯤ ꯖꯤꯔꯤꯕꯥꯝꯗ ꯌꯥꯝ ꯂꯥꯏꯅ ꯏꯖꯤꯂꯤ ꯃꯥꯁꯦ ꯗꯦꯂꯤꯚꯔꯤ ꯇꯧꯕꯁꯨ ꯉꯝꯗꯣꯏꯅꯤ ꯑꯣꯔ ꯅꯠꯇ꯭ꯔꯒ ꯗꯦꯂꯤꯚꯔꯤ ꯇꯧ ꯑꯥꯗ ꯄꯨꯕꯅ ꯍꯥꯜꯂꯦ ꯍꯥꯏꯔꯁꯨ ꯑꯅꯛꯄꯁꯤꯒꯤ ꯏꯁꯦ ꯄꯤꯕ ꯉꯝꯗꯣꯏꯅꯦꯕ ꯑꯗꯨꯕꯨ ꯂꯥꯏꯕꯛ ꯊꯤꯕꯗꯤ ꯏꯗꯣ ꯑꯩ ꯏꯁꯥꯃꯛꯇ ꯄꯤꯈꯤ ꯀꯗꯥꯏꯗ ꯄꯤ ꯁꯤꯜꯆꯔ ꯃꯦꯗꯤꯀꯦꯜ ꯀꯣꯂꯦꯖꯇ ꯄꯤꯒꯦꯕ ꯀꯣꯚꯤꯗꯀꯤ ꯀꯟꯈ꯭ꯔꯕ ꯃꯇꯝꯗꯨꯗ ꯀꯣꯚꯤꯗ ꯁ꯭ꯀ꯭ꯔꯤꯅꯤꯡ ꯇꯧꯕꯗ ꯅꯥꯇꯣꯟꯁꯦ ꯍꯣꯡꯀꯠꯂꯦꯕ ꯃꯅꯨꯡꯁꯦ ꯁꯤꯗꯩꯃꯨꯛ ꯊꯤꯒꯟꯒꯅꯤ ꯁꯤꯜꯆꯔꯗꯩ ꯊꯤꯒꯅꯤ ꯑꯅꯤꯔꯛ ꯑꯍꯨꯝꯂꯛ ꯑꯗꯨꯗ ꯅꯠꯇꯦꯗ ꯑꯋꯥꯕ ꯍꯥꯏꯁꯦ ꯑꯗꯨꯝꯕ ꯊꯦꯡꯅꯔꯩ ꯑꯗꯨꯃꯥꯏꯅ ꯇꯧꯗꯅ ꯏꯒꯤ ꯀꯌꯥ ꯃꯔꯨꯝ ꯑꯩꯈꯣꯏꯒꯤ ꯃꯤꯑꯣꯏꯕꯒꯤ ꯄꯨꯟꯁꯤ ꯀꯌꯥ ꯃꯔꯨꯝ ꯑꯃꯁꯨ ꯀꯟꯒꯗꯧꯔꯤꯕꯅꯤ ꯍꯥꯏꯔꯤꯕ ꯄꯣꯠ ꯑꯁꯦ ꯉꯁꯤ ꯐꯥꯎꯕꯗ ꯃꯔꯤ ꯂꯩꯅꯕꯁꯤꯡꯅ ꯇꯥꯕꯤꯗꯕ ꯑꯁꯤ ꯌꯥꯝꯅ ꯂꯥꯏꯕꯛ ꯊꯤꯕꯅꯤ ꯍꯥꯏꯕꯁꯤꯃꯒ ꯑꯩ ꯊꯝꯖꯒꯦ